ꯃꯍꯧꯁꯥꯒꯤ ꯈꯨꯠꯁꯦꯝꯗ ꯃꯤꯑꯣꯏꯕꯅ ꯈ꯭ꯋꯥꯏꯗꯒꯤ ꯃꯄꯨꯡ ꯐꯥꯕ ꯈꯨꯠꯁꯦꯝꯅꯤ ꯍꯥꯏꯕꯁꯤ ꯌꯦꯠꯅꯅꯤꯡꯉꯥꯏ ꯂꯩꯇ꯭ꯔꯕ ꯋꯥꯐꯝꯅꯤ꯫ ꯃꯔꯝꯗꯤ ꯃꯤꯑꯣꯏꯕꯗꯤ ꯋꯥꯈꯜ ꯈꯟꯕ ꯉꯝꯃꯤ, ꯑꯐ ꯐꯠꯇ ꯈꯪꯏ, ꯑꯅꯧꯕ ꯄꯣꯠ ꯀꯌꯥ ꯄꯨꯊꯣꯛꯄ ꯉꯝꯃꯤ꯫ ꯃꯁꯤ ꯄꯨꯝꯅꯃꯛ ꯑꯣꯏꯊꯣꯛꯄꯗ ꯂꯣꯜꯅ ꯑꯆꯧꯕ ꯊꯧꯗꯥꯡ ꯂꯧꯔꯤ꯫ ꯂꯣꯜꯅ ꯃꯤꯑꯣꯏꯕꯒꯤ ꯑꯅꯤꯡꯕ ꯑꯄꯥꯝꯕ, ꯑꯋꯥꯕ ꯅꯨꯡꯉꯥꯏꯕ ꯐꯣꯡꯗꯣꯛꯄ ꯉꯝꯕꯒꯤ ꯃꯊꯛꯇ ꯃꯤꯑꯣꯏꯕꯒꯤ ꯂꯧꯁꯤꯡꯒꯤ ꯂꯦꯡꯗ꯭ꯔꯕ ꯌꯨꯝꯐꯝ ꯑꯣꯏ꯫ ꯑꯗꯨꯅ ꯑꯣꯁꯇ꯭ꯔꯤꯌꯟ ꯐꯤꯂꯣꯁꯣꯐꯔ ꯋꯤꯠꯖꯦꯟꯁꯇꯤꯟꯅ ꯍꯥꯏ, "The limits of language are the limits of my world." ꯃꯍꯥꯛꯅ ꯍꯥꯏꯔꯤꯕꯁꯤ ꯃꯤꯑꯣꯏꯕ ꯑꯃꯒꯤ ꯂꯣꯟꯒꯤ ꯄꯟꯈꯩ ꯑꯗꯨꯅ ꯃꯍꯥꯛꯀꯤ ꯂꯧꯁꯤꯡꯒꯤ ꯉꯝꯈꯩꯅꯤ ꯍꯥꯏꯕꯁꯤꯅꯤ꯫ ꯑꯗꯨꯅ ꯂꯣꯜ ꯍꯥꯏꯕꯁꯤ ꯂꯧꯁꯤꯡꯒꯤ ꯄꯨꯀꯩꯅꯤ ꯍꯥꯏꯕꯗ ꯑꯔꯥꯟꯕ ꯂꯩꯇꯦ꯫ ꯂꯣꯜ ꯌꯣꯛꯈꯠꯇꯨꯅ ꯊꯝꯕ ꯍꯥꯏꯕꯁꯤ ꯐꯨꯔꯨꯞ ꯑꯃꯒꯤ ꯁꯛꯇꯝ ꯀꯟꯕꯇ ꯅꯠꯇꯅ ꯂꯧꯁꯤꯡꯒꯤ ꯄꯨꯀꯩ ꯑꯗꯨ ꯌꯣꯛꯈꯠꯄꯅꯤ꯫ ꯃꯥꯂꯦꯝꯒꯤ ꯑꯔꯤꯕ ꯂꯣꯜꯁꯤꯡꯒꯤ ꯃꯅꯨꯡꯗ ꯃꯅꯤꯄꯨꯔꯤ ꯂꯣꯜꯁꯨ ꯑꯃꯅꯤ ꯍꯥꯏꯕꯁꯤ ꯑꯔꯤꯕ ꯄꯨꯌꯥ ꯂꯥꯏꯔꯤꯛꯁꯤꯡ ꯑꯃꯁꯨꯡ ꯃꯅꯤꯄꯨꯔꯒꯤ ꯃꯇꯥꯡꯗ ꯐꯪꯕ ꯑꯥꯔꯀꯤꯑꯣꯂꯣꯖꯤꯀꯦꯜ ꯐꯥꯏꯟꯗꯤꯡꯁꯤꯡꯅ ꯁꯧꯒꯠꯄ ꯋꯥꯐꯝꯅꯤ꯫ ꯁꯥꯟ ꯀ꯭ꯔꯣꯅꯤꯀꯜꯗ ꯈ꯭ꯔꯤꯁꯇ ꯀꯨꯝꯖꯥ 677ꯀꯤ ꯃꯃꯥꯡꯗ ꯃꯅꯤꯄꯨꯔꯤ ꯂꯣꯜꯒꯤ ꯃꯇꯥꯡꯗ ꯄꯟꯕ ꯊꯦꯡꯅꯩ ꯍꯥꯏꯅ ꯑꯈꯪ ꯑꯍꯩꯁꯤꯡꯅ ꯃꯣꯠ ꯄꯤꯔꯤ꯫ ꯂꯣꯜ ꯑꯁꯤ ꯃꯄꯨꯡ ꯑꯣꯏꯅ ꯚꯥꯔꯠꯀꯤ ꯁ꯭ꯇꯦꯠ ꯑꯍꯨꯝ, ꯃꯅꯤꯄꯨꯔ, ꯇ꯭ꯔꯤꯄꯨꯔꯥ ꯑꯃꯁꯨꯡ ꯑꯁꯥꯝꯗ ꯉꯥꯡꯅꯩ, ꯑꯗꯨꯒ ꯕꯪꯒ꯭ꯂꯥꯗꯦꯁ ꯑꯃꯁꯨꯡ ꯃ꯭ꯌꯥꯟꯃꯥꯔꯗꯁꯨ ꯉꯥꯡꯅꯩ꯫ ꯍꯧꯖꯤꯛꯇꯤ ꯚꯥꯔꯠꯀꯤ ꯁ꯭ꯇꯦꯠ ꯑꯌꯥꯝꯕꯗ ꯃꯅꯤꯄꯨꯔꯤꯁꯤꯡ ꯂꯩꯕ ꯑꯃꯁꯨꯡ ꯃꯥꯂꯦꯝꯒꯤ ꯂꯩꯕꯥꯛ ꯀꯌꯥꯗ ꯄꯥꯛ ꯁꯟꯅ ꯃꯅꯤꯄꯨꯔꯤꯁꯤꯡ ꯈꯨꯟꯗꯥꯔꯛꯄꯅ ꯂꯣꯜ ꯑꯁꯤ ꯉꯥꯡꯕ ꯃꯤꯑꯣꯏ ꯃꯥꯂꯦꯝ ꯁꯤꯟꯕ ꯊꯨꯡꯅ ꯂꯩꯔꯦ ꯍꯥꯏꯕ ꯌꯥꯏ꯫ ꯑꯗꯨꯝ ꯑꯣꯏꯅꯃꯛ, ꯃꯅꯤꯄꯨꯔꯤ ꯂꯣꯜ ꯌꯥꯎꯅ ꯇꯣꯉꯥꯟ ꯇꯣꯉꯥꯟꯕ ꯂꯣꯜ 197 ꯃꯥꯡꯒꯗꯕꯒꯤ ꯃꯇꯝ ꯉꯥꯏꯗꯨꯅ ꯂꯩꯔꯕ ꯂꯣꯜ ꯑꯣꯏꯔꯦ ꯍꯥꯏꯅ ꯌꯨꯅꯦꯁꯀꯣꯅ ꯂꯥꯎꯊꯣꯛꯈ꯭ꯔꯕꯅꯤ꯫ ꯂꯣꯜ ꯑꯁꯤꯒꯤ ꯇꯣꯞ ꯇꯣꯞꯄ ꯃꯁꯛ ꯑꯃꯁꯨꯡ ꯃꯒꯨꯟ ꯂꯩꯕ ꯃꯔꯝꯅ ꯚꯥꯔꯠ ꯁꯪꯕꯤꯙꯥꯟꯒꯤ ꯅꯤꯄꯥꯟꯁꯨꯕ ꯁꯦꯗꯨꯜꯗ ꯆꯟꯕ ꯂꯣꯜ ꯑꯣꯏꯔꯦ꯫ ꯁꯦꯗꯨꯜ ꯆꯟꯅꯕ ꯍꯣꯠꯅꯕ ꯃꯇꯝꯗ ꯃꯤꯑꯣꯏ ꯀꯌꯥ ꯀꯩꯁꯨꯝꯁꯪꯗ ꯂꯩꯈꯤ, ꯃꯤꯑꯣꯏ ꯀꯌꯥ ꯄꯥꯛꯇꯛꯅꯅ ꯈꯨꯊꯥꯡ ꯆꯔꯥ ꯍꯦꯟꯕꯒꯤ ꯈꯣꯡꯖꯪ ꯆꯪꯁꯤꯟꯈꯤ꯫ ꯉꯁꯤꯗꯤ ꯂꯣꯜ ꯑꯁꯤ ꯚꯥꯔꯠꯀꯤ ꯑꯈꯟꯅꯕ ꯂꯣꯜ ꯈꯔꯒꯤ ꯃꯅꯨꯡ ꯆꯜꯂꯦ꯫ ꯃꯁꯤꯒꯤ ꯃꯊꯛꯇ ꯁ꯭ꯇꯦꯠ ꯒꯚꯔꯟꯃꯦꯟꯠꯅ 1979ꯗ The Manipur Official Language Act ꯁꯦꯝꯗꯨꯅ ꯂꯣꯜ ꯑꯁꯤ ꯑꯣꯐꯤꯁꯤꯌꯦꯜ ꯂꯦꯡꯒ꯭ꯋꯦꯖ ꯑꯣꯏꯅꯅꯕ ꯍꯣꯠꯅꯗꯨꯅ ꯂꯥꯛꯂꯤ꯫ ꯂꯥꯏꯕꯛ ꯊꯤꯕꯗꯤ, ꯑꯥꯏꯟ ꯑꯁꯤꯒꯤ ꯃꯇꯨꯡ ꯏꯟꯅ ꯂꯣꯜ ꯑꯁꯤ ꯁꯤꯖꯤꯟꯅꯕꯒꯤ ꯑꯌꯥꯕ ꯄꯤꯔꯤꯕ ꯑꯁꯤ ꯌꯥꯝꯅ ꯈꯨꯕ, ꯇꯣꯡꯖꯩ ꯃꯔꯤꯜꯗ ꯁꯥꯃꯨ ꯂꯤꯠꯍꯟꯕꯒꯤ ꯃꯑꯣꯡꯅꯤ꯫ Manipur Hill Areas District Council Act 1971ꯒꯤ ꯃꯈꯥꯗ ꯂꯩꯒꯗꯕ ꯗꯤꯁꯇ꯭ꯔꯤꯛ ꯀꯥꯎꯟꯁꯤꯜꯁꯤꯡꯗ ꯄꯤꯔꯤꯕ ꯄꯥꯡꯒꯜ ꯑꯃꯁꯨꯡ ꯀꯣꯟꯁꯇꯤꯇ꯭ꯌꯨꯁꯟꯒꯤ ꯑꯥꯔꯇꯤꯀꯜ 371Cꯅ ꯈꯥꯔꯤꯕ ꯁꯝꯕꯜ ꯑꯁꯤꯒꯤ ꯋꯥꯡꯃ ꯑꯥꯏꯟ ꯑꯁꯤꯅ ꯀꯥꯟꯊꯣꯛꯄ ꯉꯝꯗꯦ꯫ ꯑꯥꯏꯟ ꯑꯃꯗꯤ ꯂꯩꯔꯦ, ꯑꯗꯨꯕꯨ ꯈꯨꯔꯧ ꯃꯌꯥꯝꯅ ꯋꯥꯍꯟꯊꯣꯛ ꯏꯔꯩ ꯂꯩꯇꯕ ꯑꯥꯏꯟ ꯑꯃꯒꯨꯝ ꯑꯣꯏꯍꯜꯂꯤ꯫ ꯁꯝꯕꯜ ꯈꯥꯖꯤꯟꯗꯨꯅ ꯊꯝꯈ꯭ꯔꯕ ꯄꯤꯛꯈ꯭ꯔꯕ ꯃꯐꯝ ꯑꯗꯨꯗꯁꯨ ꯃꯅꯤꯄꯨꯔꯤ ꯂꯣꯜ ꯑꯣꯐꯤꯁꯤꯌꯦꯜ ꯂꯦꯡꯒ꯭ꯋꯦꯖ ꯑꯣꯏꯅ ꯃꯄꯨꯡ ꯐꯥꯅ ꯆꯠꯅꯍꯟꯕ ꯉꯝꯗ꯭ꯔꯤ꯫ ꯃꯁꯤꯒꯤ ꯃꯔꯨꯑꯣꯏꯕ ꯃꯔꯝ ꯑꯅꯤ ꯂꯩ ꯍꯥꯏꯅ ꯂꯧꯕ ꯌꯥꯏ꯫ ꯑꯍꯥꯟꯕꯗ, ꯂꯣꯜ ꯉꯥꯡꯂꯤꯕ ꯑꯃꯗꯤ ꯁꯤꯖꯤꯟꯅꯔꯤꯕ ꯃꯤ ꯑꯌꯥꯝꯕꯅ ꯂꯣꯜ ꯑꯁꯤ ꯁꯤꯖꯤꯟꯅꯅꯤꯡꯕꯒꯤ ꯑꯄꯥꯝꯕ ꯂꯩꯇꯕ, ꯑꯗꯨꯒ ꯑꯅꯤꯁꯨꯕꯗꯅ ꯃꯇꯝ ꯁꯥꯡꯅ ꯂꯩꯉꯥꯛꯅ ꯍꯤꯔꯝ ꯑꯁꯤꯗ ꯄꯨꯛꯅꯤꯡ ꯆꯪꯕ ꯋꯥꯠꯄꯅ ꯑꯣꯏꯒꯅꯤ꯫ ꯅꯥꯀꯜ ꯑꯃꯔꯣꯝꯗ, ꯃꯅꯤꯄꯨꯔꯒꯤ ꯃꯍꯩ ꯃꯁꯤꯡ ꯇꯝꯐꯝꯁꯤꯡꯗ ꯂꯣꯜ ꯇꯝꯕꯒꯤ ꯆꯥꯡ ꯌꯥꯝꯅ ꯍꯟꯊꯩ ꯍꯥꯏꯅ ꯂꯧꯕ ꯌꯥꯏ, ꯃꯔꯝꯗꯤ ꯁ꯭ꯀꯨꯜ ꯃꯍꯩꯔꯣꯏꯁꯤꯡꯅ ꯇꯝꯂꯤꯕ ꯃꯃꯥꯂꯣꯟꯒꯤ ꯂꯥꯏꯔꯤꯛ ꯑꯁꯤ ꯑꯃꯈꯛꯇꯅꯤ, ꯑꯇꯩꯗꯤ ꯏꯪꯒ꯭ꯔꯥꯖꯤ ꯂꯣꯟꯗ ꯇꯝꯕ ꯉꯥꯛꯇꯅꯤ꯫ ꯑꯗꯨꯕꯨ ꯚꯥꯔꯠꯀꯤ ꯅꯦꯁꯅꯦꯜ ꯑꯦꯗꯨꯀꯦꯁꯟ ꯄꯣꯂꯤꯁꯤ 2020ꯅꯗꯤ ꯌꯥꯝꯗ꯭ꯔꯕꯗ ꯀ꯭ꯂꯥꯁ 5 ꯐꯥꯎꯕ, ꯑꯗꯨꯒ ꯍꯦꯟꯅ ꯄꯥꯝꯕꯗꯤ ꯀ꯭ꯂꯥꯁ 8 ꯐꯥꯎꯕ ꯃꯃꯥꯂꯣꯟꯗ ꯃꯍꯩ ꯃꯁꯤꯡ ꯇꯝꯒꯗꯕꯅꯤ ꯍꯥꯏꯔꯤ꯫ ꯃꯔꯝꯗꯤ ꯃꯁꯤꯅ ꯑꯉꯥꯡꯁꯤꯡꯅ ꯍꯦꯟꯅ ꯂꯥꯏꯅ ꯇꯝꯂꯤꯕ ꯃꯍꯩ ꯑꯗꯨ ꯈꯪꯕ ꯉꯝꯃꯤ꯫ ꯑꯗꯨꯅ ꯍꯧꯖꯤꯛ ꯑꯣꯏꯔꯤꯕ ꯐꯤꯕꯝ ꯑꯁꯤꯗ ꯑꯣꯖꯥꯁꯤꯡꯅ ꯂꯣꯜ ꯑꯅꯤꯗ ꯃꯍꯩ ꯇꯝꯕꯤꯕꯒꯤ ꯊꯕꯛꯇ ꯄꯨꯛꯅꯤꯡ ꯆꯪꯁꯤꯟꯕꯒ ꯂꯣꯏꯅꯅ ꯑꯪꯀ ꯑꯃꯁꯨꯡ ꯁꯥꯏꯟꯁꯀꯤ ꯇꯦꯛꯁꯕꯨꯛꯁꯤꯡ ꯂꯣꯜ ꯑꯅꯤꯗ ꯄꯨꯊꯣꯛꯀꯗꯕꯅꯤ ꯍꯥꯏꯅ NEP 2020ꯒꯤ ꯃꯔꯨꯑꯣꯏꯕ ꯄꯥꯟꯗꯝꯁꯤꯡꯒꯤ ꯃꯅꯨꯡꯗ ꯑꯃꯅꯤ꯫ ꯃꯁꯤꯅ ꯃꯃꯥꯂꯣꯟ ꯑꯃꯁꯨꯡ ꯏꯪꯒ꯭ꯔꯥꯖꯤ ꯂꯣꯟ ꯈꯪꯍꯟꯕꯗ ꯃꯇꯦꯡ ꯑꯣꯏꯒꯅꯤ꯫ ꯃꯃꯥꯂꯣꯟꯗ ꯂꯥꯏꯔꯤꯛ ꯇꯝꯕ ꯄꯥꯝꯕ ꯄꯥꯝꯗꯕꯒꯤ ꯃꯇꯥꯡꯗ ꯊꯣꯛꯂꯛꯄ ꯋꯥꯍꯪ ꯑꯃꯗꯤ, ꯂꯣꯜ ꯑꯗꯨꯗ ꯂꯧꯁꯤꯡꯒꯤ ꯄꯨꯀꯩ ꯄꯨꯝꯅꯃꯛ ꯇꯨꯡꯁꯤꯟꯗꯨꯅ ꯂꯩꯕ ꯉꯝꯂꯕ ꯂꯣꯜ ꯑꯃꯔꯥ ꯍꯥꯏꯕ ꯋꯥꯍꯪ ꯑꯁꯤꯅꯤ꯫ ꯃꯁꯤ ꯆꯨꯝꯗꯕ ꯅꯠꯇꯦ꯫ ꯑꯆꯧꯕ ꯂꯧꯁꯤꯡꯒꯤ ꯄꯨꯀꯩ ꯑꯣꯏꯕ ꯂꯣꯟ ꯇꯝꯕꯅ ꯂꯧꯁꯤꯡꯒꯤ ꯉꯝꯈꯩ ꯄꯥꯛ ꯆꯥꯎꯕ ꯍꯦꯜꯂꯤ ꯍꯥꯏꯕꯁꯤꯗꯤ ꯀꯛꯅꯤꯡꯉꯥꯏ ꯂꯩꯇꯦ꯫ ꯃꯅꯤꯄꯨꯔꯤ ꯂꯣꯜꯒꯤ ꯄꯨꯀꯩꯒ ꯏꯪꯒ꯭ꯔꯥꯖꯤ ꯂꯣꯟꯒꯤ ꯄꯨꯀꯩꯒ ꯌꯥꯝꯅ ꯈꯦꯠꯅꯔꯤ꯫ ꯑꯗꯨꯅ ꯏꯪꯒ꯭ꯔꯥꯖꯤ ꯂꯣꯟ ꯇꯝꯕꯅ ꯍꯦꯟꯅ ꯄꯥꯝꯐꯝ ꯊꯣꯛꯏ꯫ ꯆꯨꯝꯃꯤ, ꯃꯅꯤꯄꯨꯔꯤ ꯂꯣꯟꯗ ꯏꯕ ꯂꯥꯏꯔꯤꯛ ꯆꯌꯣꯜ ꯈꯨꯗꯤꯡꯒꯤ ꯐꯣꯡꯏ ꯍꯥꯏꯕ ꯌꯥꯏ꯫ ꯑꯗꯨꯕꯨ ꯐꯣꯡꯂꯤꯕ ꯂꯥꯏꯔꯤꯛ ꯑꯌꯥꯝꯕ ꯁꯥꯍꯤꯇ꯭ꯌ ꯑꯃꯁꯨꯡ ꯃꯁꯤꯒ ꯃꯔꯤ ꯂꯩꯅꯕ ꯂꯥꯏꯔꯤꯛ ꯉꯥꯛꯇꯅꯤ꯫ ꯑꯇꯣꯞꯄ ꯍꯤꯔꯝꯁꯤꯡꯗ ꯏꯕ ꯂꯥꯏꯔꯤꯛ ꯌꯥꯝꯅ ꯋꯥꯠꯂꯤ꯫ ꯃꯁꯤꯒꯤ ꯃꯊꯛꯇ ꯑꯇꯣꯞꯄ ꯂꯣꯜꯁꯤꯡꯗ ꯏꯕ ꯂꯥꯏꯔꯤꯛ ꯃꯅꯤꯄꯨꯔꯤꯗ ꯍꯟꯗꯣꯛꯄꯒꯤ ꯆꯥꯡ ꯌꯥꯝꯅ ꯅꯦꯝꯂꯤ꯫ ꯑꯗꯨꯕꯨ ꯅꯨꯡꯉꯥꯏꯔꯤꯕꯗꯤ NEP 2020ꯒꯤ ꯃꯇꯨꯡ ꯏꯟꯅ ꯂꯩꯕꯥꯛ ꯑꯁꯤꯗ Indian Institute of Translation and Interpretation ꯂꯤꯡꯈꯠꯀꯅꯤ ꯍꯥꯏꯅ ꯂꯥꯎꯊꯣꯛꯄ ꯑꯁꯤꯅꯤ꯫ ꯃꯁꯤꯅ ꯂꯣꯜ ꯑꯃꯗꯒꯤ ꯂꯣꯜ ꯑꯃꯗ ꯍꯟꯗꯣꯛꯄꯗ ꯑꯆꯧꯕ ꯊꯧꯗꯥꯡ ꯂꯧꯔꯒꯅꯤ꯫ ꯃꯁꯤꯒꯤ ꯃꯊꯛꯇ ꯃꯅꯤꯄꯨꯔꯤ ꯌꯥꯎꯅ ꯚꯥꯔꯠꯀꯤ ꯅꯤꯄꯥꯟꯁꯨꯕ ꯁꯦꯗꯨꯜꯗ ꯆꯜꯂꯕ ꯂꯣꯜꯁꯤꯡꯒꯤꯗꯃꯛ ꯑꯅꯧꯕ ꯋꯥꯍꯩꯁꯤꯡ ꯑꯥꯔꯊ ꯍꯟꯗꯣꯛꯇꯨꯅ ꯗꯤꯛꯁꯅꯔꯤ ꯐꯣꯡꯅꯅꯕ ꯑꯦꯀꯥꯗꯦꯃꯤꯁꯤꯡ ꯀꯦꯟꯗ꯭ꯔ ꯁꯔꯀꯥꯔꯅ ꯂꯤꯡꯈꯠꯅꯕ ꯄꯥꯟꯗꯝ NEP 2020ꯗ ꯊꯝꯂꯤ꯫ ꯃꯁꯤ ꯊꯕꯛ ꯑꯣꯏꯅ ꯑꯣꯟꯊꯣꯔꯛꯂꯕꯗꯤ ꯃꯅꯤꯄꯨꯔꯤ ꯂꯣꯜꯒꯤ ꯂꯧꯁꯤꯡꯒꯤ ꯄꯨꯀꯩ ꯍꯦꯟꯒꯠꯍꯟꯗꯨꯅ ꯃꯥꯂꯦꯝꯒꯤ ꯂꯥꯏꯔꯤꯛꯁꯤꯡ ꯂꯣꯜ ꯑꯁꯤꯗ ꯍꯟꯗꯣꯛꯇꯨꯅ ꯃꯔꯣꯝꯗꯣꯝ ꯂꯦꯞꯆꯕ ꯑꯆꯧꯕ ꯂꯣꯜ ꯑꯃ ꯑꯣꯏꯍꯟꯅꯕꯒꯤ ꯈꯨꯗꯣꯡꯆꯥꯕ ꯐꯪꯂꯒꯅꯤ꯫ ꯄꯨꯝꯅꯃꯛꯀꯤ ꯃꯊꯛꯇ ꯂꯣꯜ ꯑꯁꯤ ꯆꯥꯎꯈꯠꯅꯕ ꯑꯃꯁꯨꯡ ꯑꯅꯧꯕ ꯌꯦꯅꯤꯡ ꯍꯨꯜꯍꯟꯅꯕ ꯇꯣꯉꯥꯟ ꯇꯣꯉꯥꯟꯕ ꯂꯣꯟꯁꯤꯡꯗ ꯂꯩꯔꯤꯕ ꯇꯣꯉꯥꯟ ꯇꯣꯉꯥꯟꯕ ꯍꯤꯔꯝꯒꯤ ꯂꯥꯏꯔꯤꯛꯁꯤꯡ ꯃꯅꯤꯄꯨꯔꯤ ꯂꯣꯟꯗ ꯍꯟꯗꯣꯛꯄꯒꯤ ꯊꯕꯛ ꯈꯣꯡꯖꯦꯜ ꯌꯥꯡꯁꯤꯜꯍꯟꯅꯕꯒꯤ ꯇꯉꯥꯏꯐꯗꯕ ꯂꯩ꯫ ꯇ꯭ꯔꯥꯟꯁꯂꯦꯁꯟ ꯍꯥꯏꯕꯁꯤ ꯇ꯭ꯔꯦꯅꯤꯡ ꯌꯥꯎꯗ꯭ꯔꯕꯗꯤ ꯃꯄꯨꯡ ꯏꯐꯥ ꯐꯥꯗꯦ꯫ ꯑꯗꯨꯅ ꯑꯇꯣꯞꯄ ꯁ꯭ꯇꯦꯠꯁꯤꯡꯒꯤ ꯑꯋꯥꯡꯕ ꯃꯍꯩ ꯇꯝꯐꯝꯁꯪꯁꯤꯡꯗ ꯇ꯭ꯔꯥꯟꯁꯂꯦꯁꯟ ꯁ꯭ꯇꯗꯤ ꯁꯦꯟꯇꯔꯁꯤꯡ ꯍꯥꯡꯕꯒꯨꯝ ꯃꯅꯤꯄꯨꯔꯗꯁꯨ ꯑꯁꯤꯒꯨꯝꯕ ꯁꯦꯟꯇꯔꯁꯤꯡ ꯍꯥꯡꯗꯣꯛꯄꯒꯤ ꯃꯇꯝ ꯌꯧꯗ꯭ꯔꯤꯕ꯭ꯔꯥ ꯍꯥꯏꯕꯁꯤ ꯍꯪꯅꯤꯡꯉꯥꯏ ꯑꯣꯏꯕ ꯋꯥꯍꯪꯅꯤ꯫ ꯃꯁꯤꯒꯤ ꯄꯥꯎꯈꯨꯝ ꯉꯥꯏꯔꯤ꯫